ꯍꯧꯖꯤꯛ ꯐꯥꯎꯕꯒꯤ ꯃꯔꯨꯑꯣꯏꯕ ꯄꯥꯎꯗ, ꯃꯅꯨꯡ ꯍꯟꯖꯤꯟꯕ ꯃꯐꯝꯁꯤꯡꯗ ꯇꯣꯉꯥꯟ ꯇꯣꯉꯥꯟꯕ ꯑꯅꯥꯕꯁꯤꯡ ꯇꯦꯁ ꯇꯧꯕꯒꯤ ꯈꯨꯗꯣꯡꯆꯥꯕ ꯌꯥꯎꯔꯕ motor cycle light bike chief minister N ꯕꯤꯔꯦꯟꯅ ꯌꯦꯟꯊꯣꯛꯈ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯝꯂꯞꯅ ꯄꯤꯖꯔꯤ꯫ ꯃꯅꯨꯡ ꯍꯟꯖꯤꯟꯕ ꯃꯐꯝꯁꯤꯡꯗ ꯇꯣꯉꯥꯟ ꯇꯣꯉꯥꯟꯕ ꯑꯅꯥꯕꯁꯤꯡ ꯇꯦꯁ ꯇꯧꯕꯒꯤ ꯈꯨꯗꯣꯡꯆꯥꯕ ꯌꯥꯎꯔꯕ ꯃꯣꯇꯣꯔ ꯁꯥꯏꯀꯜ ꯂꯥ ꯕꯥꯏꯛ ꯆꯤꯐ ꯃꯤꯅꯤꯁꯇꯔ ꯑꯦꯟ ꯕꯤꯔꯦꯟꯅ ꯌꯦꯟꯊꯣꯛꯈ꯭ꯔꯦ꯫ ꯉꯁꯤ ꯖꯦꯅꯤꯝꯁꯇ ꯄꯥꯡꯊꯣꯛꯄ ꯊꯧꯔꯝ ꯑꯗꯨꯗ ꯆꯤꯐ ꯃꯤꯅꯤꯁꯇꯔꯅ ꯖꯦꯅꯤꯝꯁꯀꯤ ꯅꯨꯄꯤꯒꯤ ꯍꯣꯁꯇꯦꯜ ꯅꯝꯕꯔ 2, ꯅꯨꯄꯥꯒꯤ ꯍꯣꯁꯇꯦꯜ ꯅꯝꯕꯔ 3 ꯑꯃꯗꯤ ꯏꯟꯐꯦꯛꯁꯤꯌꯁ ꯗꯤꯖꯤꯖꯦꯁ ꯁꯦꯟꯇꯔ ꯁꯥꯅꯅꯕꯒꯤ ꯎꯔꯦꯞ ꯎꯌꯨꯡꯁꯨ ꯇꯝꯈꯤ꯫ Health services Manipur, national health mission Manipur ꯑꯃꯗꯤ ꯖꯦꯅꯤꯝꯁ ꯁꯣꯁꯥꯏꯇꯤ ꯃꯅꯤꯄꯨꯔꯅ ꯄꯨꯟꯅ ꯁꯤꯟꯗꯨꯅ ꯄꯥꯡꯊꯣꯛꯄ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯒꯤ ꯃꯅꯨꯡ ꯍꯟꯖꯤꯟꯕ ꯃꯐꯝꯁꯤꯡꯗ ꯂꯩꯔꯤꯕ ꯃꯤꯌꯥꯝꯅ ꯑꯅꯥ ꯑꯌꯦꯛ ꯌꯥꯎꯔꯛꯄ ꯃꯇꯝꯗ ꯇꯦꯁ ꯇꯧꯅꯕꯒꯤ ꯈꯨꯗꯣꯡꯆꯥꯕ ꯐꯪꯗꯕꯒꯤ ꯑꯋꯥꯕ ꯃꯥꯌꯣꯛꯅꯔꯤꯕ ꯑꯁꯤ ꯈꯔꯗꯪ ꯑꯣꯏꯔꯕꯁꯨ ꯀꯣꯛꯍꯟꯅꯕ ꯄꯥꯟꯗꯝꯗ ꯁ꯭ꯇꯦꯠ ꯇꯦꯁ ꯃꯈꯜ 36 ꯇꯧꯕ ꯌꯥꯕꯒꯤ ꯈꯨꯗꯣꯡꯆꯥꯕ ꯌꯥꯎꯔꯕ ꯂꯥ ꯕꯥꯏꯛ ꯑꯁꯤ ꯑꯍꯥꯟꯕꯒꯤ ꯑꯣꯏꯅ ꯆꯤꯡ ꯑꯃꯗꯤ ꯇꯝꯄꯥꯛꯀꯤ ꯗꯤꯁꯇ꯭ꯔꯤꯛ ꯗꯤꯁꯇ꯭ꯔꯤꯛꯀꯤ ꯆꯤꯐ ꯃꯦꯗꯤꯀꯦꯜ ꯑꯣꯐꯤꯁꯔꯁꯤꯡꯗ ꯂꯥ ꯕꯥꯏꯛ 10 10 ꯈꯨꯠꯁꯤꯟꯅꯕꯅꯤ꯫ ꯃꯈꯥ ꯇꯥꯅ 65 ꯑꯃꯁꯨ ꯑꯊꯨꯕ ꯃꯇꯝꯗ ꯌꯦꯟꯊꯣꯛꯂꯒꯅꯤ ꯍꯥꯏꯈꯤ꯫ ꯀꯔꯝꯍꯥꯏꯅ ꯇꯧꯗꯅ ꯈꯨꯡꯒꯪꯗ ꯂꯩꯔꯤꯕ, ꯑꯔꯥꯞꯄꯁꯤꯡꯗ ꯂꯩꯔꯤꯕ ꯃꯤꯁꯤꯡꯁꯤꯗꯩꯗ, ꯁꯤꯗꯩꯗ ꯖꯦꯅꯤꯝꯁꯇ ꯐꯪꯉꯤꯕ, ꯔꯤꯝꯁꯇ ꯐꯪꯉꯤꯕ ꯐꯦꯁꯤꯂꯤꯇꯤꯁꯤꯡꯁꯦ ꯃꯣꯏꯗ ꯐꯪꯕ ꯌꯥꯍꯟꯒꯗꯒꯦ ꯀꯥꯏꯁꯤꯒꯤ ꯀꯣꯛꯇꯨꯅꯤ꯫ ꯑꯗ ꯑꯩꯈꯣꯏꯒꯤ ꯃꯅꯤꯄꯨꯔꯒꯨꯝꯕ ꯌꯥꯝꯅ ꯇꯦꯔꯦꯟ, ꯖꯣꯒ꯭ꯔꯥꯐꯤꯀꯦꯜꯂꯤ ꯌꯥꯝꯅ ꯗꯤꯐꯤꯀꯜꯠ ꯂꯩꯕ, ꯍꯦꯚꯤ ꯚꯦꯍꯤꯀꯜ ꯆꯪꯕ ꯌꯥꯗꯕ, ꯑꯦꯝꯕꯨꯂꯦꯟꯁ ꯆꯪꯕ ꯌꯥꯗꯕ ꯖꯒꯥꯗꯗꯤ ꯀꯔꯤ ꯇꯧꯕ ꯇꯥꯒꯦ ꯀꯥꯏꯁꯦ? ꯑꯗꯨꯗꯅꯤ ꯑꯩꯈꯣꯏꯅ ꯁꯤ ꯂꯧꯁꯤ, ꯁꯤ ꯇꯧꯔꯁꯤꯅ 65, ꯉꯁꯤ 20 ꯄꯤꯔꯃꯤꯅ, ꯑꯥꯎꯠ ꯑꯣꯐ 85ꯇ 65, ꯃꯗꯨꯒꯤ ꯃꯐꯝꯁꯤꯡꯗꯨ ꯌꯥꯔꯤꯈꯩ ꯀꯣꯚꯔ ꯇꯧꯅꯕ, ꯌꯥꯔꯤꯈꯩ ꯄ꯭ꯔꯖꯥꯁꯤꯡꯒꯤ ꯂꯩꯇ ꯂꯥꯏꯔ, ꯑꯋꯥ ꯑꯅꯥ ꯇꯥꯕ, ꯑꯁꯣꯜ ꯑꯅꯥ ꯃꯌꯥꯝꯁꯤꯒꯤ ꯁꯔꯚꯤꯁ ꯇꯧꯅꯕ ꯑꯩꯈꯣꯏ ꯍꯣꯠꯅꯖꯕꯅꯤ꯫ ꯃꯅꯨꯡ ꯃꯅꯨꯡꯗ, ꯈꯨꯡꯒꯪ ꯈꯨꯡꯒꯪꯗ ꯂꯩꯕ, ꯃꯁꯥ ꯆꯦꯛꯇꯤ ꯇꯧꯅꯤꯡꯕ, ꯇꯦꯁꯇꯤ ꯇꯧꯅꯤꯡꯕ, ꯍꯣꯁꯄꯤꯇꯥꯜꯗ ꯀꯔꯤꯗ, ꯄ꯭ꯔꯥꯏꯚꯦꯠꯇ ꯅꯠꯇ꯭ꯔꯒ ꯑꯩꯈꯣꯏ ꯖꯦꯅꯤꯝꯁꯇ ꯂꯥꯛꯄ ꯉꯝꯖꯗꯕꯁꯤꯡꯗꯨꯒꯤ ꯐꯦꯁꯤꯂꯤꯇꯦꯠ ꯇꯧꯗꯣꯏꯅꯦꯕ꯫ These are the few things. Health and Family Welfare Minister L Jaykumar, MLA L Susindro, MLA N Indrajit, Chief Secretary J Suresh Babu, ꯖꯦꯅꯤꯝꯁꯀꯤ director Th Bimo, health ꯁꯔꯚꯤꯁꯦꯁꯀꯤ director doctor ꯀꯦ ꯔꯥꯖꯨ ꯑꯃꯗꯤ ꯁ꯭ꯇꯦꯠ ꯃꯤꯁꯟ ꯗꯤꯔꯦꯛꯇꯔ ꯗꯣꯛꯇꯔ ꯑꯦꯁ ꯃꯅꯤꯀꯥꯟꯇꯅꯆꯤꯡꯕ ꯃꯤꯑꯣꯏ ꯀꯌꯥꯅ ꯁꯔꯨꯛ ꯌꯥꯈꯤꯕ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯖꯦꯅꯤꯝꯁꯀꯤ ꯗꯣꯛꯇꯔ ꯑꯃꯗꯤ ꯁ꯭ꯇꯥꯐꯁꯤꯡꯒꯤ ꯃꯔꯛꯇ ꯒ꯭ꯔꯨꯄꯤꯖꯝ ꯊꯥꯗꯣꯛꯇꯨꯅ ꯄꯨꯟꯅ ꯊꯕꯛ ꯇꯧꯃꯤꯟꯅꯔꯕ ꯃꯇꯝꯗꯇ ꯖꯦꯅꯤꯝꯁꯀꯤ ꯊꯕꯛ ꯊꯧꯔꯝꯁꯤꯡ ꯍꯦꯟꯅ ꯃꯥꯡꯖꯤꯜ ꯊꯥꯅ ꯆꯠꯄ ꯉꯝꯒꯅꯤ꯫ ꯖꯦꯅꯤꯝꯁꯀꯤ ꯑꯣꯏꯅ ꯅꯧꯅ ꯁꯥꯒꯗꯧꯔꯤꯕ ꯅꯨꯄꯤꯒꯤ ꯍꯣꯁꯇꯦꯜ ꯑꯃꯗꯤ ꯅꯨꯄꯥꯒꯤ ꯍꯣꯁꯇꯦꯜ ꯑꯁꯤꯅ ꯍꯧꯖꯤꯛ ꯍꯣꯁꯇꯦꯜ ꯐꯪꯗꯕꯗꯒꯤ ꯈꯨꯗꯣꯡꯆꯥꯗꯕ ꯀꯌꯥ ꯃꯥꯌꯣꯛꯅꯔꯤꯕ ꯃꯍꯩꯔꯣꯏꯁꯤꯡꯒꯤꯗꯃꯛ ꯀꯣꯛꯍꯟꯅꯅꯕ ꯄꯥꯏꯈꯠꯄ ꯊꯧꯔꯥꯡ ꯑꯃꯅꯤ꯫ ꯃꯁꯤꯅ ꯃꯍꯩꯔꯣꯏꯁꯤꯡꯅ ꯖꯦꯅꯤꯝꯁꯀꯤ ꯀꯦꯝꯄꯁꯇ ꯂꯩꯗꯨꯅ ꯑꯣꯖꯥꯁꯤꯡꯒ ꯇꯥꯊꯣꯛ ꯇꯥꯁꯤꯟ ꯇꯧꯕꯗ ꯍꯦꯟꯅ ꯈꯨꯗꯣꯡꯆꯥꯍꯜꯂꯒꯅꯤ꯫ ꯖꯦꯅꯤꯝꯁꯇ ꯉꯁꯤ ꯃꯤꯌꯥꯝꯅ ꯊꯥꯖꯕ ꯊꯝꯅꯔꯛꯄꯗꯒꯤ ꯂꯥꯌꯦꯡꯅꯅꯕꯒꯤ ꯃꯤꯑꯣꯏ ꯀꯌꯥ ꯂꯥꯛꯂꯤꯕꯁꯤ ꯊꯥꯖꯕ ꯃꯥꯡꯍꯟꯗꯅꯕ ꯖꯦꯅꯤꯝꯁꯀꯤ ꯗꯣꯛꯇꯔ ꯑꯃꯗꯤ ꯁ꯭ꯇꯥꯐꯁꯤꯡꯅ ꯍꯣꯠꯅꯕꯤꯌꯨ ꯍꯥꯏꯈꯤ꯫ ꯍꯧꯖꯤꯛ ꯑꯗꯨꯛꯀꯤ ꯃꯇꯤꯛ ꯄꯣꯄꯨꯂꯔ ꯑꯣꯏꯔꯦ꯫ ꯖꯦꯅꯤꯝꯁꯇ ꯃꯅꯤꯄꯨꯔ ꯄ꯭ꯔꯖꯥꯒꯤ ꯊꯥꯖꯕ ꯑꯗꯨꯛꯀꯤ ꯃꯇꯤꯛ ꯂꯩꯔꯦ꯫ ꯊꯥꯖꯗ꯭ꯔꯗꯤ ꯂꯥꯛꯑꯣꯏ꯫ ꯂꯩꯔꯤꯕ ꯗꯣꯛꯇꯔꯁꯤꯡꯗꯨꯕꯨ, ꯂꯥꯌꯦꯡꯕꯤꯔꯤꯕ ꯃꯌꯥꯝꯗꯨꯕꯨ ꯊꯥꯖꯕꯗꯒꯤꯅꯦꯕ꯫ ꯑꯩꯅ ꯈ꯭ꯋꯥꯏ ꯀꯤꯕꯁꯤ, ꯋꯥꯟꯁ ꯊꯥꯖꯕꯁꯦ ꯃꯥꯡꯈ꯭ꯔꯒꯗꯤ ꯑꯃꯨꯛ ꯔꯤꯒꯦꯟ ꯇꯧꯕ ꯌꯥꯝ ꯋꯥꯕꯅꯤ꯫ Most important factor. 11ꯁꯨꯕ ꯃꯅꯤꯄꯨꯔ ꯕꯤꯙꯥꯟ ꯁꯚꯥꯒꯤ ꯍꯧꯖꯤꯛ ꯆꯠꯊꯔꯤꯕ ꯇꯔꯦꯠꯁꯨꯕ ꯕꯖꯦꯠ ꯃꯤꯐꯝ ꯉꯁꯤ ꯑꯌꯨꯛ ꯄꯨꯡ 11 ꯇꯥꯕꯗꯒꯤ ꯍꯧꯈ꯭ꯔꯦ꯫ Fundamental request and most important prerogative that I feel is necessary, which will ensure that the future generations to come in the state will grow as one, understanding that it is not boundaries, it is not land, but it is the people that live that ensure that we are either one or we are two or we are three or we break. It is the people. And since it is those people, if we make sure that those people grow up as one and start thinking as one, the future is definitely bright. Thank you, Speaker, sir. Next, Honorable Member Mohammad Fazlur Rahim. Honourable speaker, ꯉꯁꯤ ꯑꯩꯈꯣꯏ ꯗꯤꯃꯥꯟ ꯅꯝꯕꯔ 47, ꯑꯩꯈꯣꯏ ꯃꯥꯏꯅꯣꯔꯤꯇꯤꯒꯤ ꯑꯩꯈꯣꯏ ꯑꯃꯗꯤ ꯕꯦꯛꯋꯥꯔꯗ ꯀ꯭ꯂꯥꯁꯦꯁꯀꯤꯗ ꯈꯤꯇꯪ ꯈꯟꯅꯕ ꯌꯥꯎꯖꯒꯦꯅ ꯍꯥꯏꯔꯤꯕ ꯑꯁꯤꯗ ꯑꯩꯈꯣꯏ ꯀꯠ ꯃꯣꯁꯟ ꯇꯧꯖꯕꯅꯤ꯫ ꯍꯟꯗꯛ ꯑꯩꯈꯣꯏ 19-20ꯒꯤ ꯕꯖꯦꯠꯁꯤ ꯌꯦꯡꯖꯔꯨꯕ ꯃꯇꯝꯗ ꯑꯩꯈꯣꯏ ꯃꯥꯏꯅꯣꯔꯤꯇꯤ ꯗꯤꯄꯥꯔꯠꯃꯦꯟꯒꯤ ꯄꯩꯁꯥꯁꯤ ꯑꯩꯈꯣꯏ ꯈꯔ ꯈꯔ ꯁꯨꯝ ꯍꯟꯊꯔꯛꯄ꯫ ꯑꯗꯨꯒ ꯃꯔꯨꯑꯣꯏꯅ ꯑꯩꯈꯣꯏꯒꯤ ꯂꯩꯔꯤꯕ ꯑꯩꯈꯣꯏꯒꯤ ꯋꯥꯛꯐ ꯕꯣꯔꯗ ꯁꯤ ꯑꯩꯈꯣꯏ 2010-11ꯗꯒꯤ ꯑꯗꯨꯝ ꯆꯍꯤꯒꯤ ꯑꯣꯏꯅ ꯑꯩꯈꯣꯏ ꯀ꯭ꯔꯣꯔ 2 2ꯁꯤ ꯒ꯭ꯔꯥꯟ ꯏꯟ ꯗꯤ ꯑꯦꯗ ꯄꯤꯔꯒ ꯑꯗꯨꯝ ꯂꯥꯛꯄꯅꯤ꯫ ꯑꯗꯣ ꯍꯟꯗꯛꯀꯤ ꯕꯖꯦꯠꯁꯤꯗ ꯀ꯭ꯔꯣꯔ 1.5 ꯈꯛꯇꯪ ꯊꯝꯕꯤꯔꯛꯄ꯫ ꯑꯗꯣ ꯍꯥꯏꯔꯤꯕ ꯄꯩꯁꯥꯁꯤ ꯍꯟꯊꯕꯗ ꯁꯨꯛꯌꯥ ꯌꯥꯗꯕ ꯄꯣꯠ ꯑꯃꯁꯨ ꯑꯣꯏꯕꯅꯤ꯫ ꯃꯔꯝꯗꯤ ꯀ꯭ꯔꯣꯔ 1ꯒ ꯂꯥꯈ 64 ꯑꯃꯅ ꯑꯩꯈꯣꯏ ꯇꯣꯂꯣꯞꯇ ꯁꯤꯖꯤꯟꯅꯕ ꯆꯠꯄ, ꯑꯗꯨꯒ ꯂꯥꯈ 35 ꯑꯃꯅ ꯑꯩꯈꯣꯏꯒꯤ ꯃꯗꯔꯁꯥꯁꯤꯡ, ꯃꯁꯖꯤꯗꯁꯤꯡꯗ ꯒ꯭ꯔꯥꯟ ꯑꯦꯗ ꯈꯔ, ꯃꯁꯖꯤꯗ ꯑꯃꯗ ꯂꯨꯄꯥ 2,000 2 ꯄꯤꯕ, ꯑꯗꯨꯒ ꯑꯩꯈꯣꯏ ꯃꯛꯇꯕ ꯍꯥꯏꯅ ꯑꯃ ꯂꯩ, ꯑꯉꯥꯡꯁꯤꯡ ꯂꯥꯏꯔꯤꯛ ꯇꯝꯕꯤꯕ, ꯑꯗꯨꯗ 10,000 10,000 ꯑꯃ ꯄꯤꯕ ꯆꯍꯤꯗ, ꯆꯍꯤꯗꯅꯤ, ꯊꯥꯗ ꯅꯠꯇꯦ꯫ ꯑꯗꯣ ꯄꯨꯟꯅ ꯃꯛꯇꯕꯇ ꯂꯥꯈ 16 ꯑꯃ ꯂꯩꯕ, ꯑꯗꯨꯒ ꯍꯧꯖꯤꯛꯀꯤ ꯃꯁꯖꯤꯗꯁꯤꯗ ꯂꯥꯈ 6 ꯑꯃ ꯂꯩꯕ, ꯑꯗꯨꯒ ꯍꯥꯏꯅ ꯍꯥꯏꯅ ꯁ꯭ꯀꯣꯂꯥꯔꯁꯤꯞꯇ ꯂꯥꯈ 4 ꯑꯃ, ꯑꯗꯨꯒ ꯂꯩꯔꯤꯕ ꯑꯩꯈꯣꯏ ꯑꯇꯣꯞꯄ ꯑꯩꯈꯣꯏꯒꯤ ꯑꯣꯐꯤꯁ ꯃꯦꯟꯇꯦꯅꯦꯟꯁꯇ ꯂꯥꯈ 2 3 ꯑꯃꯒ ꯍꯥꯏꯔꯤꯁꯤ ꯂꯥꯈ 35ꯁꯤꯒ ꯑꯗꯨꯃꯥꯏꯅ ꯇꯧꯔ ꯀ꯭ꯔꯣꯔ 2 2ꯁꯤ ꯑꯩꯈꯣꯏ ꯆꯍꯤꯒꯤ ꯑꯗꯨꯝ ꯍꯥꯏꯔꯤꯕ ꯄꯩꯁꯥꯁꯤ ꯇꯥꯗꯅ ꯑꯗꯨꯝ ꯑꯩꯈꯣꯏ ꯄꯤꯔꯛꯄꯅꯤ꯫ ꯑꯗꯣ ꯍꯟꯗꯛꯁꯤ ꯕꯖꯦꯠꯁꯤ ꯑꯩꯈꯣꯏ ꯃꯔꯤ ꯂꯩꯅꯕ ꯗꯥꯏꯔꯦꯛꯇꯔꯗ ꯏꯃꯛꯇ ꯑꯃꯗꯤ ꯑꯇꯩ ꯑꯇꯩ ꯑꯣꯐꯤꯁꯤꯌꯦꯜꯁꯤꯡꯗ ꯕꯖꯦꯠꯁꯦ ꯈꯤꯇꯪ ꯍꯦꯟꯒꯠꯍꯟꯕꯤꯅꯕ꯫ ꯍꯧꯖꯤꯛ ꯍꯧꯖꯤꯛ ꯑꯩꯈꯣꯏ ꯋꯥꯛꯐ ꯕꯣꯔꯗꯀꯤ ꯃꯈꯥꯗ ꯑꯩꯈꯣꯏ ꯒꯥꯔꯜ ꯍꯣꯁꯇꯦꯜ ꯑꯃ ꯂꯩ, ꯅꯨꯄꯤ ꯃꯆꯥ ꯈꯛꯇ ꯊꯝꯕ, ꯑꯩꯈꯣꯏ ꯃꯨꯁꯂꯤꯝ ꯅꯨꯄꯤ ꯃꯆꯥ ꯑꯃꯈꯛꯇ ꯊꯝꯕ꯫ ꯍꯥꯏꯔꯤꯕ ꯍꯣꯁꯇꯦꯜ ꯑꯁꯤꯗ ꯍꯧꯖꯤꯛ ꯍꯧꯖꯤꯛ ꯁꯥꯇ꯭ꯔ 60 ꯊꯝꯃꯤ꯫ ꯑꯗꯣ ꯑꯩꯈꯣꯏꯒꯤ ꯃꯅꯤꯄꯨꯔꯗꯗꯤ ꯑꯩꯈꯣꯏ ꯃꯊꯛꯁꯤ ꯇꯤꯟꯅ ꯀꯨꯞꯇ꯭ꯔꯒꯗꯤ ꯑꯩꯈꯣꯏꯒꯤ ꯍꯦꯛꯇ ꯑꯩꯈꯣꯏ ꯁꯤꯂꯤꯡ ꯇꯧꯕꯁꯤ ꯏꯀꯟ ꯀꯟꯗꯦ, ꯆꯍꯤ 4-5 ꯍꯦꯛꯇ ꯅꯣꯡ ꯆꯨꯏ꯫ ꯑꯗꯨꯅ ꯍꯧꯖꯤꯛꯁꯤ ꯅꯣꯡ ꯂꯣꯏꯅ ꯆꯨꯗꯅ ꯑꯩꯈꯣꯏꯒꯤ ꯑꯉꯥꯡꯁꯤꯡ ꯂꯩꯕ ꯌꯥꯗ꯭ꯔꯕ, ꯇꯨꯝꯕ ꯍꯤꯞꯄ ꯌꯥꯗ꯭ꯔꯕ꯫ ꯑꯗ ꯑꯩꯅ ꯗꯥꯏꯔꯦꯛꯇꯔꯁꯨ ꯑꯝꯇ ꯌꯦꯡꯕꯤꯔꯨ ꯂꯥꯎ, ꯇꯦꯂꯤꯐꯣꯟꯗꯁꯨ ꯇꯧꯏ, ꯎꯅꯔꯒꯁꯨ ꯍꯥꯏ, ꯍꯥꯏꯔꯤꯁꯤꯗ ꯂꯨꯄꯥ 50,000ꯃꯨꯛꯇꯪꯗ ꯍꯥꯞꯀꯠꯄꯤꯌꯣ, ꯍꯥꯏꯔꯤꯕ ꯅꯠꯇ꯭ꯔꯒꯗꯤ ꯑꯉꯥꯡꯁꯤꯡ ꯅꯣꯡꯖꯨ ꯊꯥ ꯌꯧꯔꯛꯀꯗꯧꯔꯦ, ꯃꯁꯤꯗ ꯑꯩꯈꯣꯏ ꯑꯉꯥꯡꯁꯤꯡꯁꯤ ꯇꯨꯝꯐꯝ ꯆꯥꯐꯝ ꯈꯪꯉꯣꯏꯗꯧꯔꯦ ꯍꯥꯏꯗꯅ ꯑꯗꯨꯃꯥꯏꯅ ꯍꯥꯏꯖꯕꯅꯤ꯫ ꯍꯥꯏꯔꯤꯉꯩ ꯇꯥꯟꯖꯥꯁꯤꯗ ꯍꯥꯟꯅꯒꯤ ꯅꯣꯔꯃꯦꯜ ꯂꯩꯔꯤꯕ ꯕꯖꯦꯠꯁꯤꯁꯨ ꯀꯛꯊꯔꯛꯄꯁꯤꯗ ꯑꯩꯈꯣꯏ ꯈꯤꯇꯪ ꯃꯁꯤꯗ ꯑꯩꯈꯣꯏ ꯉꯁꯥꯏ ꯑꯣꯅꯔꯦꯕꯜ ꯂꯤꯗꯔ ꯍꯥꯎꯁꯅꯁꯨ ꯍꯥꯏꯔꯤꯕ ꯗꯤꯄꯥꯔꯠꯃꯦꯟꯁꯤ ꯄꯥꯏꯕꯤꯕꯅꯤꯅ, ꯃꯁꯤ ꯀꯔꯝ ꯍꯥꯏꯅ ꯇꯧꯔꯒ ꯀꯔꯤ ꯃꯔꯝꯗ ꯀꯛꯊꯕꯤꯔꯛꯄꯅꯣ, ꯅꯠꯇ꯭ꯔꯒꯅ ꯃꯁꯤ ꯑꯊꯨꯕ ꯃꯇꯝꯗ ꯑꯃꯨꯛ ꯍꯥꯞꯀꯠꯄꯤꯈꯤꯗꯧꯔꯤꯕ꯭ꯔꯥ, ꯁꯣꯏꯈꯤꯕ꯭ꯔꯥ, ꯂꯥꯟꯈꯤꯕ꯭ꯔꯥ? ꯁꯣꯏꯕ ꯍꯥꯏꯁꯤꯗꯤ ꯃꯤꯑꯣꯏꯕꯁꯤ ꯇꯝꯗꯅ ꯉꯝꯗꯦ꯫ ꯃꯗꯨꯃꯇꯪ ꯑꯩ ꯊꯝꯍꯟꯅꯤꯡꯕ꯫ ꯑꯗꯨꯒ ꯂꯣꯏꯅꯅ ꯍꯧꯖꯤꯛ ꯍꯧꯖꯤꯛ ꯑꯩꯈꯣꯏ ꯃꯥꯏꯅꯣꯔꯤꯇꯤ ꯗꯤꯄꯥꯔꯠꯃꯦꯟꯒꯤ ꯃꯈꯥꯗ ꯂꯩꯕ ꯃꯣꯕꯦꯠꯁꯤꯗꯁꯨ ꯄꯩꯁꯥ ꯈꯖꯤꯛ ꯈꯖꯤꯛ ꯂꯥꯛꯄꯁꯤ ꯑꯇꯣꯞꯄ ꯗꯤꯄꯥꯔꯠꯃꯦꯟꯗꯒꯤ ꯌꯨꯇꯤꯂꯥꯏꯁ ꯇꯧꯁꯤꯜꯂꯒ, ꯑꯗꯨꯃ ꯍꯥꯏꯔꯤꯕ ꯃꯣꯕꯦꯠꯁꯤꯗ ꯑꯗꯨꯃꯥꯏꯅ ꯄꯩꯁꯥꯁꯤ ꯇꯣꯂꯣꯞꯁꯤ ꯑꯗꯣꯝꯗ ꯆꯠꯈꯤꯕꯗꯒꯤ ꯁꯤꯖꯤꯟꯅꯕ ꯀꯣꯟꯅꯗꯕ ꯑꯗꯨꯝꯕꯁꯨ ꯂꯩꯕ, ꯑꯗꯣꯝꯗꯁꯨ ꯁꯦꯡꯗꯣꯛꯍꯟꯅꯤꯡꯕ꯫ ꯍꯥꯏꯔꯤꯕ ꯋꯥꯐꯝ ꯈꯔꯁꯤ ꯊꯝꯖꯔꯒ ꯑꯩ ꯇꯦꯟꯁꯤꯟꯖꯔꯤ꯫ ꯃꯈꯥ ꯆꯠꯊꯖꯅ ꯑꯩ ꯍꯥꯎꯁꯇ ꯀꯩꯅꯣꯝꯇ ꯊꯝꯖꯒꯦ꯫ ꯀꯠ ꯊꯝꯕꯤꯔꯝꯃꯒ ꯃꯊꯪ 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 ꯑꯩꯈꯣꯏ ꯑꯣꯅꯔꯦꯕꯜ ꯃꯦꯝꯕꯔ ꯑꯍꯨꯝ ꯍꯥꯎꯁꯇ ꯂꯩꯔꯝꯗꯕꯁꯤ, this is very unfortunate. ꯑꯗꯨꯅ ꯉꯁꯤꯗꯤ ꯃꯦꯝꯕꯔ ꯑꯍꯨꯝꯁꯤ ꯑꯩ ꯀꯠꯁꯤ ꯍꯪꯕꯒꯤ ꯄ꯭ꯔꯤꯚꯤꯂꯦꯖ ꯄꯤꯖꯔꯔꯣꯏ꯫ ꯏꯟꯗꯤꯌꯟ ꯑꯦꯌꯔ ꯐꯣꯔꯁꯀꯤ ꯃꯤꯒ-21 ꯐꯥꯏꯇꯔ ꯖꯦꯠ ꯑꯃ ꯉꯁꯤ ꯑꯌꯨꯛ ꯄꯨꯡ 10ꯒ ꯃꯤꯅꯤꯠ 5 ꯆꯠꯄ ꯃꯇꯝꯗ ꯖꯝꯃꯨ ꯑꯦꯟ ꯀꯥꯁꯃꯤꯔꯗꯒꯤ ꯀꯤꯂꯣꯃꯤꯇꯔ 180 ꯔꯣꯝ ꯆꯠꯂꯒ ꯂꯩꯕ ꯕꯨꯗꯒꯥꯝ ꯗꯤꯁꯇ꯭ꯔꯤꯛꯀꯤ ꯒꯥꯔꯦꯟ ꯀꯂꯥꯟ ꯚꯤꯂꯦꯖꯇ ꯀ꯭ꯔꯥꯁ ꯇꯧꯔꯒ ꯇꯥꯔꯛꯈ꯭ꯔꯦ꯫ ꯊꯧꯗꯣꯛ ꯊꯣꯛꯐꯝꯗ ꯖꯦꯠ ꯐꯥꯏꯇꯔ ꯄ꯭ꯂꯦꯟ ꯑꯗꯨꯒꯤ ꯄꯥꯏꯂꯣꯠ ꯑꯣꯏꯔꯝꯒꯅꯤ ꯆꯤꯡꯅꯕ ꯑꯁꯤꯕ ꯍꯛꯆꯥꯡ ꯑꯃ ꯂꯩꯔꯝꯕ ꯃꯤꯌꯥꯝꯅ ꯊꯦꯡꯅꯔꯦ꯫ ꯃꯇꯧ ꯀꯔꯝꯅ ꯖꯦꯠ ꯐꯥꯏꯇꯔ ꯄ꯭ꯂꯦꯟ ꯑꯗꯨ ꯀꯥꯏꯈꯤꯕꯅꯣ ꯍꯥꯏꯕ ꯆꯞ ꯆꯥꯕ ꯈꯪꯕ ꯉꯝꯗ꯭ꯔꯤ꯫ ꯑꯃꯔꯣꯝꯗ, ꯉꯔꯥꯡ ꯕꯥꯂꯥꯀꯣꯠꯇ ꯊꯣꯛꯈꯤꯕ ꯊꯧꯗꯣꯛ ꯑꯗꯨꯒꯤ ꯇꯨꯡꯗ ꯉꯁꯤ ꯈꯪꯍꯧꯗꯅ ꯏꯟꯗꯤꯌꯟ ꯑꯦꯌꯔ ꯐꯣꯔꯁꯀꯤ ꯖꯦꯠ ꯐꯥꯏꯇꯔ ꯄ꯭ꯂꯦꯟ ꯑꯃ ꯀ꯭ꯔꯥꯁ ꯇꯧꯈꯤꯕꯁꯤꯒꯤ ꯇꯨꯡꯗ ꯁ꯭ꯔꯤꯅꯒꯔ ꯑꯦꯌꯔꯄꯣꯔꯠꯇ ꯑꯀꯟꯕ ꯃꯑꯣꯡꯗ ꯆꯦꯛꯁꯤꯟ ꯊꯧꯔꯥꯡ ꯂꯧꯈꯠꯈ꯭ꯔꯦ ꯍꯥꯏꯔꯤ꯫ ꯂꯤꯂꯣꯡ ꯀꯦꯟꯗ꯭ꯔꯒꯤ ꯃꯅꯨꯡꯗ ꯂꯩꯕ ꯂꯝꯕꯤꯁꯤꯡ, ꯃꯔꯨꯑꯣꯏꯅ ꯇꯨꯔꯦꯜ ꯂꯧꯅꯝꯕꯥꯜꯁꯤꯡ ꯍꯦꯟꯅ ꯁꯥꯊꯤꯕ ꯐꯤꯕꯝꯗ ꯂꯩꯔꯤꯕ ꯑꯁꯤ ꯁꯦꯝꯕꯤꯗꯕꯕꯨ ꯌꯥꯅꯤꯡꯗꯕ ꯐꯣꯡꯗꯣꯛꯇꯨꯅ ꯇꯥꯡ 28ꯒꯤ ꯑꯌꯨꯛ ꯄꯨꯡ 5ꯗꯒꯤ ꯃꯥꯔꯆꯀꯤ ꯇꯥꯡ 2ꯒꯤ ꯑꯌꯨꯛ ꯄꯨꯡ 5 ꯐꯥꯎꯕ ꯊꯧꯕꯥꯜ ꯗꯤꯁꯇ꯭ꯔꯤꯛ ꯕꯟꯗ ꯇꯧꯔꯒꯅꯤ ꯍꯥꯏꯅ ꯁꯤꯇꯤꯖꯟ ꯗꯦꯕꯂꯞꯃꯦꯟ ꯑꯣꯔꯒꯅꯥꯏꯖꯦꯁꯟꯒꯤ ꯄ꯭ꯔꯁꯤꯗꯦꯟꯠ ꯋꯥꯏ ꯔꯁꯤꯗ ꯈꯥꯟꯅ ꯁꯍꯤ ꯇꯧꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯑꯃꯔꯣꯝꯗ, ꯁꯤꯇꯤꯖꯟ ꯗꯦꯕꯂꯞꯃꯦꯟꯠ ꯑꯣꯔꯒꯅꯥꯏꯖꯦꯁꯟ, CDOꯒꯤ ꯄ꯭ꯔꯁꯤꯗꯦꯟꯠ Y ꯔꯁꯤꯗ ꯈꯥꯟꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯥꯏꯔꯤꯕ ꯇꯥꯡ 28ꯒꯤ ꯑꯌꯨꯛ ꯄꯨꯡ 5ꯗꯒꯤ ꯃꯥꯔꯆꯀꯤ ꯇꯥꯡ 2ꯒꯤ ꯑꯌꯨꯛ ꯄꯨꯡ 5 ꯐꯥꯎꯕ ꯕꯟ, ꯊꯧꯕꯥꯜ ꯗꯤꯁꯇ꯭ꯔꯤꯛ ꯕꯟ ꯍꯥꯏꯅ ꯇꯧꯒꯅꯤ ꯍꯥꯏꯅ ꯃꯤꯗꯤꯌꯥꯗ ꯐꯣꯡꯗꯣꯔꯛꯂꯤꯕ ꯑꯁꯤ CDOꯒ ꯃꯔꯤ ꯂꯩꯅꯗꯦ, ꯃꯤꯌꯥꯝꯅ ꯊꯥꯖꯕꯤꯒꯅꯨ꯫ ꯇꯨꯔꯦꯜ ꯂꯧꯅꯝꯕꯥꯜ ꯅꯝꯊꯈꯤꯕꯁꯤꯡ ꯑꯃꯗꯤ ꯂꯝꯕꯤ ꯊꯣꯡ ꯁꯦꯝꯕꯤꯅꯕ ꯃꯅꯤꯄꯨꯔ ꯂꯩꯉꯥꯛꯇ ꯍꯥꯏꯖꯁꯤ ꯍꯥꯏꯗꯨꯅ ꯃꯤꯑꯣꯏ ꯈꯔ ꯂꯥꯛꯂꯒ CDOꯒꯤ ꯂꯦꯇꯔ ꯍꯦꯗ ꯂꯧꯈꯤꯕꯅꯤ꯫ ꯕꯟ ꯇꯧꯒꯅꯤ ꯍꯥꯏꯗꯨꯅ ꯂꯦꯇꯔ ꯍꯦꯗ ꯄꯤꯈꯤꯕ ꯅꯠꯇꯦ꯫ ꯊꯧꯕꯥꯜ ꯗꯤꯁꯇ꯭ꯔꯤꯛꯇ ꯕꯟ ꯇꯧꯕꯒ CDOꯒ ꯀꯔꯤꯒꯨꯝꯕ ꯃꯔꯤ ꯂꯩꯅꯗꯦ ꯍꯥꯏꯅ ꯁꯦꯡꯗꯣꯔꯛꯂꯤ꯫ ꯏꯝꯐꯥꯜ ꯁꯥꯏꯀꯨꯜ ꯂꯝꯕꯤꯒꯤ ꯌꯨꯝꯅꯥꯝ ꯄꯥꯠꯂꯧꯒꯤ ꯂꯝꯕꯤ ꯈꯣꯡ ꯃꯊꯛꯇ ꯁꯥꯕ ꯊꯣꯡ ꯂꯨꯞ ꯑꯃꯅ ꯊꯤꯡꯕꯗꯒꯤ ꯂꯣꯏꯁꯤꯟꯕ ꯉꯝꯗꯕꯅꯤ ꯍꯥꯏꯅ ꯑꯦꯁꯦꯝꯕ꯭ꯂꯤꯗ ꯋꯥꯔꯛꯁ ꯃꯤꯅꯤꯁꯇꯔ Th ꯕꯤꯁ꯭ꯋꯖꯤꯠꯅ ꯐꯣꯡꯗꯣꯛꯈꯤꯕꯅ ꯃꯔꯝ ꯑꯣꯏꯔꯒ ꯊꯣꯡ ꯑꯁꯤ ꯁꯥꯕꯗ ꯑꯊꯤꯡꯕ ꯄꯤꯔꯤꯕ PDCC ꯌꯨꯝꯅꯥꯝ ꯄꯥꯠꯂꯧ ꯈꯨꯜꯅ ꯕꯣꯏꯀꯣꯠ ꯇꯧꯔꯦ ꯍꯥꯏꯅ ꯃꯣꯔꯅꯤꯡ ꯁ꯭ꯇꯥꯔ ꯀ꯭ꯂꯕ ꯌꯨꯝꯅꯥꯝ ꯄꯥꯠꯂꯧꯒꯤ ꯁꯦꯀ꯭ꯔꯦꯇꯔꯤ ꯑꯊꯣꯛꯄꯝ ꯊꯧꯕꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯌꯨꯝꯅꯥꯝ ꯄꯥꯠꯂꯧꯗ ꯄꯥꯎꯃꯤꯁꯤꯡꯒ ꯎꯅꯕꯗ ꯊꯣꯏꯕꯅ ꯐꯣꯡꯗꯣꯛꯈꯤꯕꯗ, ꯍꯥꯟꯅ ꯂꯩꯔꯝꯕ ꯊꯣꯡ ꯑꯗꯨ ꯐꯨꯠ 10 ꯈꯛ ꯄꯥꯛꯄꯅ ꯍꯧꯖꯤꯛ ꯂꯩꯔꯤꯕ ꯂꯝꯕꯤꯒꯤ ꯄꯥꯛ ꯆꯥꯎꯕꯒ ꯌꯦꯡꯅꯕꯗ ꯈꯨꯗꯣꯡꯊꯤꯅꯤꯡꯉꯥꯏ ꯑꯣꯏꯕ ꯐꯤꯕꯝꯗ ꯂꯩꯔꯕꯅꯤ ꯍꯥꯏꯈꯤ꯫ ꯃꯌꯥꯝ ꯑꯇꯥꯕꯁꯤꯡꯗꯗꯤ ꯃꯁꯤ ꯌꯥꯝꯅ ꯆꯥꯎꯅ ꯂꯥꯟꯅ, ꯀꯔꯤ ꯍꯥꯏꯇꯥꯔꯦ, ꯃꯣꯏꯅ ꯍꯥꯏꯕꯁꯤꯡ ꯂꯣꯏ ꯆꯨꯝꯕ, ꯇꯧꯔꯤꯕꯁꯤꯡꯁꯤ ꯂꯣꯏ ꯂꯥꯜꯂꯕ ꯑꯣꯏꯅ ꯈꯟꯕ ꯑꯃ ꯂꯩꯔꯦ꯫ ꯑꯗꯨꯅ ꯌꯥꯔꯒꯗꯤ PDCC ꯈꯣꯡꯐꯝ ꯍꯟꯗꯣꯛꯄꯤꯌꯨ꯫ ꯑꯗꯨꯅ PDCCꯅ ꯍꯥꯏꯔꯤꯕ ꯊꯣꯡꯁꯤꯒꯤ ꯃꯇꯥꯡꯗ ꯑꯩꯈꯣꯏ ꯍꯥꯎꯁꯅꯁꯨ ꯍꯟꯗꯛꯇ ꯑꯩꯈꯣꯏ ꯁꯥꯔ ꯕꯤꯁ꯭ꯋꯖꯤꯠꯅ ꯃꯁꯤ ꯂꯣꯏꯁꯤꯜꯂꯒꯅꯤ ꯍꯥꯏꯕꯒꯤ ꯆꯞ ꯆꯥꯕ ꯀꯩꯅꯣꯗꯨ ꯃꯥꯅꯁꯨ ꯐꯣꯡꯗꯣꯛꯄ ꯂꯩꯈ꯭ꯔꯕꯅꯤ꯫ ꯑꯗꯨ ꯍꯦꯛ ꯐꯣꯡꯗꯣꯛꯄꯒ ꯅꯣꯡꯉꯥꯜꯂꯒ ꯑꯩꯈꯣꯏ PDCCꯅ ꯄ꯭ꯔꯦꯁ ꯀꯟꯐꯔꯦꯟꯁ ꯇꯧꯗꯅ ꯍꯥꯏꯔꯤꯕ ꯊꯣꯡꯁꯤ ꯑꯗꯨ ꯑꯗꯥ ꯉꯁꯥꯏꯒꯤ ꯃꯈꯣꯡꯗꯨꯒꯤ ꯃꯔꯝ ꯑꯣꯏꯔꯒ ꯑꯗꯨꯗ ꯁꯨꯝ ꯍꯥꯏꯔꯒ ꯑꯩꯈꯣꯏ ꯁꯥꯔ ꯕꯤꯁ꯭ꯋꯖꯤꯠꯄꯨꯁꯨ ꯈꯨꯟꯗ꯭ꯔꯥꯛꯄꯝ ꯀꯦꯟꯗ꯭ꯔꯗꯒꯤ ꯃꯥ ꯕꯣꯏꯀꯣꯠ ꯇꯧꯕꯁꯤ ꯑꯩꯈꯣꯏ ꯌꯥꯅꯤꯡꯗꯦ꯫ ꯂꯅꯥꯏ ꯑꯣꯏꯅ ꯀꯅꯥꯒꯨꯝꯕ ꯈꯔꯗ ꯅꯨꯡꯉꯥꯏꯅꯗ꯭ꯔꯒ ꯑꯩꯈꯣꯏꯒꯤ ꯊꯕꯛ ꯑꯁꯤ ꯗꯤꯕꯂꯞꯃꯦꯟ ꯇꯧꯔꯤꯁꯤꯗ ꯑꯀꯥꯏꯕ ꯄꯤꯕ ꯃꯥꯟꯕ ꯈꯔ ꯎꯏ꯫ ꯃꯔꯝ ꯑꯁꯤꯅ ꯑꯩꯈꯣꯏ ꯉꯁꯤ ꯑꯩꯈꯣꯏ ꯈꯨꯡꯒꯪꯁꯤꯗ ꯂꯩꯖꯔꯤꯕ ꯑꯩꯈꯣꯏ ꯀ꯭ꯂꯕ, ꯅꯤꯁꯥꯕꯟ, ꯑꯗꯨꯒ ꯚꯤꯂꯦꯖ ꯗꯤꯕꯂꯞꯃꯦꯟ ꯀꯃꯤꯇꯤꯅ ꯄꯨꯜꯂꯒ ꯑꯩꯈꯣꯏꯅ ꯋꯥꯔꯦꯞ ꯑꯃ ꯂꯧꯖꯔꯦ, ꯃꯗꯨꯗꯤ ꯑꯩꯈꯣꯏ PDCC ꯑꯩꯈꯣꯏ ꯈꯨꯡꯒꯪꯁꯤꯗ ꯕꯣꯏꯀꯣꯠ ꯇꯧꯔꯦ꯫ ꯅꯦꯍꯔꯨ ꯌꯨꯕ ꯀꯦꯟꯗ꯭ꯔ ꯊꯧꯕꯥꯜꯅ ꯌꯨꯊ ꯄ꯭ꯔꯣꯒ꯭ꯔꯥꯝꯒꯤ ꯃꯇꯥꯡꯗ ꯗꯤꯁꯇ꯭ꯔꯤꯛ ꯑꯦꯗꯚꯥꯏꯖꯔꯤ ꯀꯃꯤꯇꯤꯒꯤ ꯈꯟꯅ ꯅꯩꯅꯕ ꯃꯤꯐꯝ ꯑꯃ ꯉꯁꯤ ꯊꯧꯕꯥꯜ DCꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯊꯧꯕꯥꯜꯒꯤ DC H Rosita, Nehru ꯌꯨꯕ ꯀꯦꯟꯗ꯭ꯔꯒꯤ ꯗꯤꯁꯇ꯭ꯔꯤꯛ ꯀꯣꯑꯣꯔꯗꯤꯅꯦꯇꯔ Y Lakshman, ꯊꯧꯕꯥꯜꯒꯤ ADM L ꯔꯥꯙꯥꯀꯥꯟꯇ ꯌꯥꯎꯅ ꯃꯤꯑꯣꯏ ꯀꯌꯥꯅ ꯁꯔꯨꯛ ꯌꯥꯈꯤ꯫ ꯅꯦꯍꯔꯨ ꯌꯨꯕ ꯀꯦꯟꯗ꯭ꯔ ꯊꯧꯕꯥꯜꯅ 2013ꯗꯒꯤ 19 ꯐꯥꯎꯕꯒꯤ ꯃꯅꯨꯡꯗ ꯄꯥꯡꯊꯣꯛꯈꯤꯕ ꯊꯕꯛ ꯊꯧꯔꯝꯒꯤ ꯔꯤꯄꯣꯔꯠ ꯑꯃꯁꯨ ꯊꯧꯕꯥꯜꯒꯤ DC ꯔꯣꯁꯤꯇꯥꯅ ꯐꯣꯡꯈꯤ꯫ ꯗꯤꯁꯇ꯭ꯔꯤꯛ ꯑꯁꯤꯒꯤ ꯃꯅꯨꯡꯗ ꯂꯩꯕ ꯊꯣꯏꯗꯣꯛ ꯍꯦꯟꯗꯣꯛꯄ ꯅꯍꯥ ꯂꯨꯆꯤꯡꯕꯁꯤꯡꯗ ꯁꯥꯔꯇꯤꯐꯤꯀꯦꯠ ꯄꯤꯈꯤ꯫ ꯏꯝꯐꯥꯜ ꯋꯦꯁ 2 ꯗꯤꯁꯇ꯭ꯔꯤꯛꯀꯤ ꯋꯥꯉꯨ CD ꯕ꯭ꯂꯣꯛꯀꯤ ꯃꯅꯨꯡ ꯆꯟꯕ ꯂꯥꯏꯔꯦꯟꯖꯝ ꯃꯩꯖ꯭ꯔꯥꯎ ꯒ꯭ꯔꯥꯝ ꯄꯟꯆꯥꯌꯠꯀꯤ ꯖꯣꯕ ꯀꯥꯔꯗ ꯍꯣꯜꯗꯔꯁꯤꯡ ꯑꯃꯗꯤ ꯒ꯭ꯔꯥꯝ ꯄꯟꯆꯥꯌꯠ ꯑꯁꯤꯒꯤ ꯃꯅꯨꯡꯗ ꯂꯩꯕ ꯑꯌꯨꯁꯃꯥꯟ ꯚꯥꯔꯠ ꯄ꯭ꯔꯙꯥꯟ ꯃꯟꯇ꯭ꯔꯤ ꯖꯟ ꯑꯥꯔꯣꯒ꯭ꯌ ꯌꯣꯖꯅꯥꯒꯤ ꯃꯈꯥꯗ ꯍꯛꯁꯦꯜꯒꯤ ꯀꯥꯔꯗ ꯄꯤꯕ ꯌꯥꯔꯕꯁꯤꯡꯗ ꯑꯣꯐꯔ ꯐꯣꯔꯝ ꯌꯦꯟꯊꯣꯛꯄꯒꯤ ꯊꯧꯔꯝ ꯑꯃ ꯂꯥꯏꯔꯦꯟꯖꯝ ꯑꯋꯥꯡ ꯂꯩꯀꯥꯏ ꯆꯤꯒꯣꯡꯂꯩ ꯃꯈꯣꯡ ꯀꯝꯃꯨꯅꯤꯇꯤ ꯍꯣꯜꯗ ꯄꯥꯡꯊꯣꯛꯈ꯭ꯔꯦ꯫ ꯈꯟꯒꯠꯂꯕ ꯕꯦꯅꯤꯐꯤꯁꯔꯤ 180ꯗ ꯉꯔꯥꯡꯗꯒꯤ ꯍꯧꯅ ꯅꯨꯃꯤꯠ ꯅꯤꯅꯤ ꯆꯨꯞꯅ ꯑꯣꯐꯔ ꯐꯣꯔꯝ ꯑꯁꯤ ꯌꯦꯟꯊꯣꯔꯛꯈꯤꯕꯅꯤ꯫ ꯉꯁꯤꯒꯤ ꯊꯧꯔꯝ ꯑꯗꯨꯗ ꯀꯣꯟꯗꯣꯡꯄꯣꯛꯄꯤ ꯖꯤꯂꯥ ꯄꯔꯤꯁꯠꯀꯤ ꯃꯦꯝꯕꯔ L ꯁꯨꯔꯆꯟꯗ꯭ꯔ, ꯂꯥꯏꯔꯦꯟꯖꯝ ꯃꯩꯖ꯭ꯔꯥꯎ ꯒ꯭ꯔꯥꯝ ꯄꯟꯆꯥꯌꯠꯀꯤ ꯄ꯭ꯔꯙꯥꯟ T ꯃꯪꯂꯦꯝꯕ ꯌꯥꯎꯅ ꯑꯇꯩ ꯃꯤꯑꯣꯏ ꯀꯌꯥꯁꯨ ꯁꯔꯨꯛ ꯌꯥꯈꯤ꯫ ꯊꯧꯔꯝꯒ ꯃꯔꯤ ꯂꯩꯅꯅ ꯄ꯭ꯔꯙꯥꯟ ꯃꯪꯂꯦꯝꯕꯅ ꯑꯁꯤꯒꯨꯝꯕ ꯄ꯭ꯔꯣꯒ꯭ꯔꯥꯝ ꯑꯁꯤꯒꯤ ꯃꯈꯥꯗ ꯑꯅꯥ ꯂꯥꯌꯦꯡꯕꯗ ꯃꯇꯦꯡ ꯑꯣꯏꯒꯗꯧꯔꯤꯕ ꯀꯥꯟꯅꯕ ꯑꯁꯤ ꯐꯪꯅꯅꯕ ꯍꯣꯠꯅꯃꯤꯟꯅꯁꯤ ꯍꯥꯏꯈꯤ꯫ ꯐꯦꯁꯤꯂꯤꯇꯤꯁꯤꯗꯤ ꯑꯩꯈꯣꯏ ꯒꯣꯔꯃꯦꯟꯅ ꯄꯥꯏꯈꯠꯂꯤꯕ ꯈꯨꯗꯤꯡꯃꯛ ꯄꯟꯆꯥꯌꯠꯁꯤꯅ ꯂꯦꯞꯄ ꯂꯩꯇꯅ ꯑꯩꯈꯣꯏ ꯆꯪꯁꯤꯜꯂꯛꯏꯕꯁꯤꯗ ꯁꯔꯨꯛ ꯌꯥꯃꯤꯟꯅꯗꯨꯅ ꯑꯌꯨꯁꯃꯥꯟ ꯚꯥꯔꯠꯀꯤ ꯃꯈꯥꯗ ꯄꯥꯏꯈꯠꯂꯤꯕ ꯑꯩꯈꯣꯏ ꯐ꯭ꯂꯦꯒꯁꯤꯞ ꯄ꯭ꯔꯣꯒ꯭ꯔꯥꯝ ꯑꯅꯥ ꯂꯥꯌꯦꯡꯗ 5 ꯂꯥꯛꯁ ꯐꯥꯎꯒꯤ ꯀꯥꯟꯅꯕ ꯐꯪꯒꯗꯕꯁꯤ ꯌꯦꯟꯊꯣꯛꯄꯒꯤ ꯊꯧꯔꯝꯁꯤꯗ ꯃꯤꯌꯥꯝꯗ ꯚꯥꯞ ꯇꯥꯗꯕ ꯀꯔꯤ ꯂꯩꯔꯒꯁꯨ ꯑꯩꯈꯣꯏ ꯄꯨꯟꯅ ꯈꯟꯅꯃꯤꯟꯅꯗꯅ ꯑꯩꯈꯣꯏ ꯃꯤꯌꯥꯝ ꯄꯨꯝꯅꯃꯛ ꯄꯥꯏꯈꯠꯂꯤꯕ ꯐ꯭ꯂꯦꯒꯁꯤꯞ ꯄ꯭ꯔꯣꯒ꯭ꯔꯥꯝ ꯈꯨꯗꯤꯡꯃꯛ ꯈꯨꯗꯣꯡꯆꯥꯕꯁꯦ ꯑꯩꯈꯣꯏ ꯄꯨꯟꯅ ꯐꯪꯃꯤꯟꯅꯁꯤ ꯍꯥꯏ꯫ ꯏꯂꯦꯛꯇ꯭ꯔꯤꯁꯤꯇꯤ ꯗꯤꯄꯥꯔꯠꯃꯦꯟꯠ ꯍꯥꯏꯔꯝꯕꯗꯒꯤ ꯃꯃꯤꯡ ꯑꯣꯟꯊꯣꯛꯇꯨꯅ ꯃꯅꯤꯄꯨꯔ ꯂꯩꯉꯥꯛꯀꯤ ꯃꯈꯥꯗ ꯑꯟꯗꯔꯇꯦꯀꯤꯡ ꯀꯝꯄꯅꯤ ꯑꯣꯏꯅ ꯍꯧꯖꯤꯛ ꯆꯂꯥꯏꯔꯤꯕ ꯑꯣꯐꯤꯁ ꯑꯁꯤꯗ ꯂꯩꯔꯤꯕ ꯀꯣꯟꯇ꯭ꯔꯦꯛ ꯑꯥꯎꯠꯁꯣꯔꯁ ꯑꯃꯗꯤ ꯗꯦꯂꯤ ꯋꯦꯖꯦꯁ ꯋꯥꯔꯀꯔꯁꯤꯡ, ꯑꯦꯡꯒꯦꯖ ꯑꯣꯏꯅ ꯊꯕꯛ ꯁꯤꯖꯤꯟꯅꯔꯤꯕ ꯁꯤꯟꯃꯤꯁꯤꯡ ꯑꯁꯤꯒꯤ ꯃꯈꯣꯏꯒꯤ ꯆꯥꯟꯅꯕ ꯃꯍꯩꯒꯤ ꯊꯥꯛ ꯌꯦꯡꯂꯒ ꯀꯝꯄꯦꯅꯤ ꯑꯁꯤꯒꯤ ꯑꯍꯥꯡꯕ ꯐꯝꯁꯤꯡ ꯃꯦꯟꯁꯤꯟꯅꯅꯕ ꯍꯣꯠꯅꯕꯗ ꯃꯈꯣꯏꯕꯨ ꯈꯨꯗꯣꯡꯆꯥꯕ ꯄꯤꯕꯤꯌꯨ ꯍꯥꯏꯅ ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟꯅ ꯊꯥꯗꯣꯔꯛꯄ ꯆꯦꯔꯣꯜ ꯑꯃꯅ ꯑꯥꯄꯤꯜ ꯇꯧꯔꯛꯂꯤ꯫ ꯃꯁꯤꯒꯤ ꯑꯣꯟꯅ ꯇꯩꯅꯕꯗ ꯁꯤꯟꯃꯤꯁꯤꯡꯒꯤ ꯑꯄꯥꯝꯕꯒꯤ ꯃꯥꯌꯣꯛꯇ ꯊꯕꯛ ꯆꯠꯊꯔꯛꯂꯕꯗꯤ ꯃꯗꯨꯗ ꯊꯣꯔꯛꯄ ꯄꯥꯝꯗꯕ ꯊꯧꯗꯣꯛꯁꯤꯡ ꯌꯨꯅꯤꯌꯟ ꯑꯁꯤꯅ ꯗꯥꯏꯇ ꯂꯧꯕ ꯉꯝꯂꯣꯏ꯫ ꯍꯧꯖꯤꯛ ꯂꯩꯔꯤꯕ ꯑꯦꯝꯄ꯭ꯂꯣꯌꯤꯁꯤꯡ ꯑꯁꯤꯒꯤ ꯄ꯭ꯔꯃꯣꯁꯟꯒꯤ ꯐꯤꯗꯔ ꯄꯣꯁ ꯂꯩꯇꯕꯁꯤꯡ ꯑꯁꯤꯒꯤ ꯔꯤꯀ꯭ꯔꯨꯠꯃꯦꯟꯠ ꯔꯨꯜꯁꯤꯡ ꯑꯊꯨꯕ ꯃꯇꯝꯗ ꯁꯦꯝꯕꯤꯅꯕ ꯌꯨꯅꯤꯌꯟ ꯑꯁꯤꯅ ꯑꯥꯄꯤꯜ ꯇꯧꯔꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ The Great Wedding Sale by Mobile Furniture. Welcome to Food Wi-Fi, the fastest food delivery app in Imphal. There's no minimum order that brings the tastiest food in your neighborhood right to your doorstep. So you can order for one or for many. A well-trained delivery team will satisfy your hunger in no time. Download the Food Wi-Fi app now. With the world-class infrastructure with multi-purpose outdoor hall, kid play area, football ground, swimming pool, tennis court, reception and waiting lobby, classroom, science laboratory, computer lab, library, activity room, cafeteria, where your dreams will get wings. UNACO School, Meitram. North ꯏꯁꯇ ꯑꯍꯥꯟꯕ ꯑꯣꯏꯅ National Housing Bank wholly owned by RBIꯒꯤ licence ꯐꯪꯈ꯭ꯔꯕ ꯃꯤꯅꯤꯁꯇ꯭ꯔꯤ ꯑꯣꯐ ꯐꯥꯏꯅꯥꯟꯁ ꯗꯤꯄꯥꯔꯠꯃꯦꯟꯠꯀꯤ ꯐꯥꯏꯅꯥꯟꯁꯤꯌꯦꯜ ꯁꯔꯚꯤꯁꯦꯁ, ꯒꯚꯔꯟꯃꯦꯟꯠ ꯑꯣꯐ ꯏꯟꯗꯤꯌꯥꯅ ꯁꯔꯐꯥꯁꯤ ꯑꯦꯛ 2002ꯒꯤ ꯃꯈꯥꯗ ꯐꯥꯏꯅꯥꯟꯁꯤꯌꯦꯜ ꯏꯟꯁꯇꯤꯇ꯭ꯌꯨꯠ ꯑꯃ ꯑꯣꯏꯅ ꯁꯛ ꯈꯪꯈ꯭ꯔꯕ ꯄ꯭ꯔꯙꯥꯟ ꯃꯟꯇ꯭ꯔꯤ ꯑꯋꯥꯁ ꯌꯣꯖꯅꯥ ꯍꯥꯎꯁꯤꯡ ꯐꯣꯔ ꯑꯣꯜ ꯃꯤꯁꯟꯒꯤ ꯃꯈꯥꯗ ꯁꯕꯁꯤꯗꯥꯏꯖ ꯂꯣꯟ ꯄꯤꯕꯗ ꯃꯥꯡꯖꯤꯜ ꯊꯥꯔꯤꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯗꯤ ꯃꯁꯤꯒꯤ ꯁꯕꯁꯤꯗꯔꯤ ꯀꯝꯄꯅꯤꯁꯤꯡꯒꯤ ꯁꯤꯜꯆꯔ ꯌꯥꯎꯅ ꯄꯨꯟꯅ ꯕ꯭ꯔꯥꯟꯆ 13 ꯍꯥꯡꯗꯣꯛꯆꯔꯦ꯫ ꯃꯤꯌꯥꯝꯅ ꯐꯥꯏꯅꯥꯟꯁꯤꯌꯦꯜ ꯐꯦꯁꯤꯂꯤꯇꯤꯁꯤꯡ ꯂꯧꯕꯤꯅꯕ ꯅꯤꯡꯁꯤꯡꯖꯔꯤ꯫ Panthoibi Housing Finance Company Limited and its subsidiary group of companies. ꯃꯅꯤꯄꯨꯔꯒꯤ ꯑꯍꯥꯟꯕ 24x7 ꯂꯝꯖꯤꯡꯕ ꯀꯦꯕꯅ ꯃꯤꯌꯥꯝꯒꯤ ꯁꯦꯕꯥꯗ ꯂꯩꯖꯔꯤ꯫ ꯃꯅꯤꯄꯨꯔꯒꯤ ꯗꯤꯁꯇ꯭ꯔꯤꯛꯁꯤꯡ ꯑꯃꯗꯤ ꯃꯄꯥꯟ ꯂꯝꯁꯤꯡꯗ ꯆꯠꯅꯅꯕꯒꯤ ꯕꯨꯛ ꯇꯧꯕꯤꯌꯨ꯫ ꯂꯨꯍꯣꯡꯕꯒꯤ ꯑꯈꯟꯅꯕ ꯗꯤꯁꯀꯥꯎꯟꯠꯁꯨ ꯄꯤꯖꯔꯤ꯫ ꯀꯣꯟꯇꯦꯛ ꯇꯧꯕꯤꯔꯛꯎ 18001027959 ꯑꯃꯗꯤ 8794613154꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯅꯨꯃꯤꯠ 7ꯅꯤ ꯆꯨꯞꯅ ꯆꯠꯊꯒꯗꯕ ꯀ꯭ꯔꯥꯐꯠ ꯑꯦꯛꯖꯤꯕꯤꯁꯟ ꯑꯃ ꯉꯁꯤ ꯃꯣꯏꯔꯥꯡ ꯄꯥꯠꯂꯧ ꯂꯩꯀꯥꯏꯗ ꯂꯩꯕ ꯂꯣꯛꯇꯥꯛ ꯃꯣꯗꯔꯟ ꯐꯤꯁ ꯃꯥꯔꯀꯦꯠꯇ ꯍꯧꯗꯣꯛꯈ꯭ꯔꯦ꯫ Manipur Handloom and Handicraft Development Corporation Limitedꯅ ꯄꯥꯡꯊꯣꯛꯄ ꯊꯧꯔꯝ ꯑꯗꯨꯗ ꯂꯣꯛꯇꯥꯛ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟ ꯃꯍꯝꯃꯗ ꯅꯖꯤꯔꯨꯗꯤꯟ, District Handloom and Textile Office ꯕꯤꯁꯅꯨꯄꯨꯔꯒꯤ project manager ꯑꯣ ꯃꯤꯅꯣꯗꯥ ꯌꯥꯎꯅ ꯑꯣꯐꯤꯁꯤꯌꯦꯜ ꯀꯌꯥꯅ ꯁꯔꯨꯛ ꯌꯥꯈꯤ꯫ ꯁ꯭ꯇꯣꯜ 40ꯅ ꯁꯔꯨꯛ ꯌꯥꯈꯤꯕ ꯑꯦꯛꯖꯤꯕꯤꯁꯟ ꯑꯗꯨꯒ ꯃꯔꯤ ꯂꯩꯅꯅ ꯑꯣ ꯃꯤꯅꯣꯗꯥꯅ ꯂꯩꯉꯥꯛꯅ ꯄꯥꯏꯈꯠꯂꯤꯕ ꯁ꯭ꯀꯤꯝ ꯀꯌꯥꯒꯤ ꯀꯥꯟꯅꯕꯁꯤꯡ ꯂꯧꯅꯕ ꯈꯨꯠꯍꯩꯕ ꯃꯤꯑꯣꯏꯁꯤꯡꯅ ꯇꯦꯛꯁꯇꯥꯏꯜꯒꯤ ꯑꯣꯐꯤꯁꯇ ꯂꯥꯛꯄꯤꯌꯨ ꯍꯥꯏꯈꯤ꯫ ꯑꯩꯈꯣꯏꯅ ꯄꯤꯔꯤꯕ ꯑꯦꯋꯥꯔꯅꯦꯁ ꯑꯁꯤꯗ ꯃꯈꯣꯏꯅ ꯄꯨꯊꯣꯛꯂꯤꯕ ꯄꯣꯠꯊꯣꯛꯁꯤꯡ ꯑꯁꯦ ꯑꯥꯔꯇꯤꯁꯇꯤꯛ ꯇꯦꯛꯁꯇꯥꯏꯜꯗ ꯍꯥꯏꯔꯣ, ꯏꯝꯕ꯭ꯔꯣꯏꯗꯔꯤ ꯍꯥꯏꯔꯣ, ꯀꯦꯟ ꯑꯦꯟ ꯕꯝꯕꯨ ꯍꯥꯏꯔꯣ, ꯇꯣꯉꯥꯟ ꯇꯣꯉꯥꯟꯕ ꯇ꯭ꯔꯦꯠꯁꯤꯡ ꯑꯁꯤꯗ ꯑꯥꯔꯇꯤꯁꯥꯟꯁꯤꯡ ꯑꯁꯤꯗ ꯑꯩꯈꯣꯏꯒꯤ ꯁ꯭ꯇꯦꯠ ꯑꯦꯋꯥꯔꯗ ꯅꯠꯇ꯭ꯔꯒ ꯅꯦꯁꯅꯦꯜ ꯑꯦꯋꯥꯔꯗ ꯑꯁꯦ Directorate of Handloom and Textile ꯅꯠꯇ꯭ꯔꯒ ꯃꯤꯅꯤꯁꯇ꯭ꯔꯤ ꯑꯣꯐ ꯇꯦꯛꯁꯇꯥꯏꯜꯗ ꯑꯣꯐꯤꯁꯇ ꯂꯥꯛꯄꯤꯔꯦ ꯍꯥꯏꯔꯒ ꯍꯥꯏꯔꯤꯕ ꯕꯦꯅꯤꯐꯤꯠꯁꯤꯡ ꯑꯁꯦ ꯂꯧꯃꯤꯟꯅꯁꯦꯅ ꯑꯩꯈꯣꯏꯅ ꯍꯦꯛ ꯍꯦꯛ ꯄꯥꯎꯖꯦꯜ ꯄꯤꯖꯩ꯫ ꯃꯅꯤꯄꯨꯔ ꯌꯨꯅꯤꯚꯔꯁꯤꯇꯤꯒꯤ ꯃꯔꯤꯔꯛ ꯁꯨꯕ ꯂꯤꯇꯔꯦꯔꯤ, ꯀꯜꯆꯔꯦꯜ ꯑꯃꯗꯤ ꯁ꯭ꯄꯣꯔꯠꯁꯀꯤ ꯋꯤꯛ ꯉꯁꯤ ꯌꯨꯅꯤꯚꯔꯁꯤꯇꯤ ꯑꯁꯤꯒꯤ ꯑꯦꯗꯃꯤꯅꯤꯁꯇ꯭ꯔꯦꯇꯔ ꯖꯦꯅꯔꯦꯜꯁꯤꯡꯅ ꯍꯧꯗꯣꯛꯈ꯭ꯔꯦ꯫ ꯆꯌꯣꯜ ꯑꯃ ꯆꯨꯞꯅ ꯆꯠꯊꯒꯗꯕ ꯍꯧꯗꯣꯛꯄꯒꯤ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯁ꯭ꯇꯨꯗꯦꯟꯠ ꯋꯦꯜꯐꯤꯌꯔꯒꯤ ꯗꯤꯟ ꯄ꯭ꯔꯣꯐꯦꯁꯔ ꯁꯤ.ꯑꯩꯆ. ꯌꯁꯋꯟꯇ, ꯗꯤꯄꯥꯔꯠꯃꯦꯟꯠ ꯑꯣꯐ ꯏꯀꯣꯅꯣꯃꯤꯛꯁꯀꯤ ꯄ꯭ꯔꯣꯐꯦꯁꯔ ꯏ. ꯕꯤꯖꯣꯏꯀꯨꯃꯥꯔ ꯑꯃꯗꯤ ꯁ꯭ꯀꯨꯜ ꯑꯣꯐ ꯁꯣꯁꯤꯌꯦꯜ ꯁꯥꯏꯟꯁꯀꯤ ꯗꯤꯟ ꯄ꯭ꯔꯣꯐꯦꯁꯔ ꯑꯦꯟ. ꯂꯣꯀꯦꯟꯗ꯭ꯔꯣꯁꯨ ꯁꯔꯨꯛ ꯌꯥꯈꯤ꯫ ꯖꯦꯅꯔꯦꯜꯁꯤꯡꯅ ꯃꯤ ꯑꯃꯅ ꯄꯨꯟꯁꯤꯗ ꯃꯥꯏ ꯄꯥꯛꯄ ꯅꯠꯇ꯭ꯔꯒ ꯄꯥꯛꯇꯕ ꯍꯥꯏꯕꯁꯤ ꯂꯥꯏꯔꯤꯛ ꯀꯗꯥꯏ ꯐꯥꯎꯕ ꯇꯝꯂꯦ ꯍꯥꯏꯕꯗꯨꯅ ꯂꯦꯞꯇꯦ꯫ ꯃꯔꯨ ꯑꯣꯏꯔꯤꯕꯗꯤ ꯃꯤ ꯑꯗꯨꯅ ꯇꯝꯂꯛꯄ ꯂꯥꯏꯔꯤꯛ ꯑꯗꯨꯒꯤ ꯚꯦꯂꯨ ꯀꯔꯝꯅ ꯁꯤꯖꯤꯟꯅꯩ ꯍꯥꯏꯕꯅ ꯂꯦꯞꯀꯗꯕꯅꯤ꯫ ꯌꯨꯅꯤꯚꯔꯁꯤꯇꯤ ꯑꯁꯤꯗꯒꯤ ꯊꯣꯛꯈ꯭ꯔꯒ ꯃꯍꯩꯔꯣꯏꯁꯤꯡꯒꯤ ꯋꯥꯈꯜ ꯂꯧꯁꯤꯡ ꯑꯗꯨꯅ ꯃꯤꯑꯣꯏꯕ ꯈꯨꯟꯅꯥꯏ ꯑꯁꯤꯒꯤ ꯀꯥꯟꯅꯕ ꯄꯤꯕ ꯉꯝꯅꯕ ꯍꯣꯠꯅꯒꯗꯕꯅꯤ ꯍꯥꯏꯈꯤ꯫ Many people, educated people, they are not very successful. Many uneducated people are also, they are more successful. Those depend on the values, how people utilize the education in their life. Teachers' education, the teaching these teachers who are particularly who are going to teach is an art, is a difficult one. Many times we find a person may be a gold medalist, but he may not be a good teacher. There are some persons who are not in the top, but they are good teachers. They can convey their message properly, they can convey their thinking properly. This is the art of which you have to learn, which you have to absorb in your department where you are there. ꯁꯒꯣꯜꯕꯟ ꯇꯦꯔꯥ ꯑꯃꯨꯗꯣꯟ ꯂꯩꯀꯥꯏꯗ ꯂꯩꯕ ꯋꯦꯜꯐꯤꯌꯔ ꯀ꯭ꯂꯕꯀꯤ ꯆꯍꯤ 50 ꯃꯄꯨꯡ ꯐꯥꯔꯛꯄꯒꯤ ꯊꯧꯔꯝ ꯉꯁꯤ ꯂꯥꯏꯅꯤꯡꯊꯧ ꯑꯃꯨꯗꯣꯟ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ IMC ꯋꯥꯔꯗ ꯅꯝꯕꯔ 7ꯀꯤ ꯀꯣꯑꯣꯄꯔꯦꯇꯔ R.K. Jiten, president A. ꯃꯣꯍꯤꯟꯗ꯭ꯔꯣ ꯁꯔꯃ, social scientist doctor ꯙꯅꯕꯤꯔ ꯂꯥꯏꯁ꯭ꯔꯝ ꯌꯥꯎꯅ ꯃꯤꯑꯣꯏ ꯀꯌꯥꯅ ꯁꯔꯨꯛ ꯌꯥꯈꯤ꯫ ꯀ꯭ꯂꯕꯀꯤ ꯃꯥꯏꯀꯩꯗꯒꯤ ꯂꯩꯀꯥꯏꯒꯤ ꯑꯍꯜꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯈꯤ꯫ ꯀ꯭ꯂꯕꯀꯤ ꯄ꯭ꯔꯁꯤꯗꯦꯟꯠ A. ꯃꯣꯍꯤꯟꯗ꯭ꯔꯣ ꯁꯔꯃꯅ ꯃꯤꯌꯥꯝꯒꯤ ꯑꯋꯥ ꯅꯨꯡꯉꯥꯏ ꯑꯃꯁꯨꯡ ꯆꯥꯎꯈꯠ ꯊꯧꯔꯥꯡꯁꯤꯡ ꯄꯨꯟꯅ ꯇꯥꯟꯅꯗꯨꯅ ꯂꯩꯀꯥꯏꯒꯤ ꯍꯦꯟꯅ ꯐꯒꯗꯕ ꯃꯥꯏꯀꯩꯗ ꯆꯠꯃꯤꯟꯅꯗꯨꯅ ꯂꯥꯛꯂꯤ ꯍꯥꯏꯈꯤ꯫ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯀ ꯈꯨꯠꯁꯝꯅꯗꯨꯅ ꯀ꯭ꯂꯕꯀꯤ ꯒꯣꯜꯗꯟ ꯖꯨꯕꯤꯂꯤ ꯍꯣꯜ ꯅꯧꯅ ꯁꯥꯗꯨꯅ ꯂꯩꯀꯥꯏꯒꯤ ꯌꯥꯏꯐ ꯊꯧꯔꯥꯡꯒꯤ ꯈꯟꯅꯕꯒꯤ ꯈꯨꯗꯣꯡꯆꯥꯕ ꯍꯦꯟꯅ ꯂꯩꯍꯟꯕ ꯉꯝꯂꯦ ꯐꯣꯡꯗꯣꯛꯈꯤ꯫ ꯑꯩꯈꯣꯏꯅ ꯂꯩꯀꯥꯏꯁꯤ ꯀ꯭ꯂꯕ ꯑꯃ ꯂꯩꯔꯕꯅꯤꯅ, ꯏꯟꯈꯠꯂꯛꯂꯤꯕ ꯅꯍꯥꯔꯣꯟꯁꯤꯡꯁꯤ ꯅꯤꯁꯥꯒꯤ ꯏꯄꯥꯛꯇ ꯇꯥꯎꯈꯤꯗꯅꯕꯒꯤꯗꯃꯛꯇ ꯑꯩꯈꯣꯏꯒꯤ ꯀ꯭ꯂꯕꯁꯤꯅ ꯌꯥꯝꯅ ꯃꯤꯀꯨꯞ ꯅꯥꯍꯨꯝ ꯁꯤꯡꯅ ꯍꯣꯠꯅꯖꯩ꯫ ꯍꯥꯏꯔꯤꯕ ꯋꯦꯜꯐꯤꯌꯔ ꯀ꯭ꯂꯕ ꯑꯃꯨꯗꯣꯟ ꯑꯈꯥꯝ ꯂꯩꯀꯥꯏꯅ ꯀꯣꯟꯕ ꯑꯁꯤꯗ ꯒꯨꯂꯤ ꯌꯣꯟꯕ ꯑꯗꯨꯒ ꯌꯨ ꯌꯣꯟꯕꯅꯆꯤꯡꯕ ꯀ꯭ꯂꯕꯁꯤꯃ ꯂꯩꯕꯗꯒꯤ ꯃꯁꯤ ꯂꯩꯇꯕꯅꯤ ꯍꯥꯏꯅ ꯑꯩ ꯂꯧꯖꯒꯦ꯫ ꯏꯝꯐꯥꯜ ꯋꯦꯁ ꯀꯃꯥꯟꯗꯣꯅ ꯍꯤꯟꯗꯨ ꯍꯣꯇꯦꯜ ꯃꯄꯥꯗꯒꯤ ꯅꯥꯒꯥꯃꯄꯥꯜ ꯄꯔꯤꯡꯗ ꯉꯁꯤ ꯑꯌꯨꯛ ꯀꯣꯝꯕꯤꯡ ꯑꯣꯄꯔꯦꯁꯟ ꯆꯠꯊꯈ꯭ꯔꯦ꯫ ꯃꯤꯑꯣꯏ 470 ꯔꯣꯝ ꯚꯦꯔꯤꯐꯤꯀꯦꯁꯟ ꯆꯠꯊꯕ ꯑꯗꯨꯗ ꯃꯤꯑꯣꯏ 16 ꯁꯛꯇꯥꯛꯆꯦ ꯌꯥꯎꯔꯝꯗꯕꯗꯒꯤ ꯃꯈꯥ ꯇꯥꯕ ꯚꯦꯔꯤꯐꯤꯀꯦꯁꯟꯒꯤꯗꯃꯛ ꯁꯤꯇꯤ ꯄꯨꯂꯤꯁꯇ ꯁꯤꯟꯅꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯨꯡ ꯍꯟꯖꯤꯟꯕ ꯃꯐꯝꯁꯤꯡꯗ ꯇꯣꯉꯥꯟ ꯇꯣꯉꯥꯟꯕ ꯑꯅꯥꯕꯁꯤꯡ ꯇꯦꯁ ꯇꯧꯕꯒꯤ ꯈꯨꯗꯣꯡꯆꯥꯕ ꯌꯥꯎꯔꯕ ꯃꯣꯇꯣꯔ ꯁꯥꯏꯀꯜ ꯂꯥ ꯕꯥꯏꯛ ꯆꯤꯐ ꯃꯤꯅꯤꯁꯇꯔ N. ꯕꯤꯔꯦꯟꯅ ꯌꯦꯟꯊꯣꯛꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫